ꯈꯨꯔꯨꯝꯖꯔꯤ ꯃꯌꯥꯝ ꯉꯁꯤꯗꯤ ꯃꯌꯥꯝ ꯑꯩꯈꯣꯏ ꯆꯥꯗꯣꯏꯁꯦ ꯑꯣꯛꯆꯥꯛꯅꯦ ꯑꯣꯠ ꯈꯥꯏꯕꯤꯔꯣ ꯅꯕꯥꯅꯤ ꯉꯝꯗ꯭ꯔꯗꯤ ꯅꯕꯥꯅꯤ ꯃꯪꯅ ꯂꯣꯏꯅꯃꯛ ꯍꯌꯦꯡꯒꯤ ꯊꯕꯛ ꯇꯧꯒꯗꯕ ꯉꯝꯗ꯭ꯔꯦ ꯉꯝꯗ꯭ꯔꯦ 오케이 나반이 서렌더 tꯧꯔꯦ ꯍꯌꯦꯡ ꯑꯗꯨ ꯅꯕꯥꯅꯤꯅ ꯍꯌꯦꯡꯒꯤ ꯄꯅꯤꯁꯃꯦꯟꯗꯣ ꯑꯩꯈꯣꯏ ꯁꯨꯁꯨꯁꯦ ꯃꯥꯡꯒꯣꯟꯗꯦꯅꯤ ꯋꯥꯏ ꯁꯤꯠꯂꯅꯤ ꯀꯣꯂꯤꯛꯁꯤ ꯁꯨꯁꯨꯁꯦ ꯐꯦꯡꯒꯅꯤ ꯍꯌꯦꯡ ꯑꯌꯨꯛꯇ ꯑꯗꯨꯃ ꯀꯩꯅꯣꯅꯤ ꯁꯤꯂꯦꯟꯁꯇꯤ ꯍꯧꯖꯤꯛ ꯌꯥꯎꯕꯅꯤ ꯍꯧꯖꯤꯛ ꯂꯣꯏꯁꯤꯟꯕ ꯍꯧꯔꯅꯤ ꯏꯕꯥꯅꯤꯁꯦ The next day. Hey. Hey. Hold on. 그냥 떠비지디. 야래 허걸어 까이 아니냐기 가랑. 라 허걸어. 들어버려야지. 라. 나랑 까이 아니냐기 가로. ꯂꯥꯎ ꯂꯣꯏ ꯉꯥꯏ ꯂꯩꯔꯕꯅꯤ ꯂꯥꯎ ꯔꯦꯗꯤ ꯂꯩꯔꯕꯅꯤ ꯂꯥꯎ ꯑꯗꯨꯅ ꯍꯧꯖꯤꯛꯁꯦ ꯑꯩꯈꯣꯏꯁꯦ ꯕ꯭ꯔꯁ ꯇꯧ ꯂꯣꯏꯔꯒ ꯊꯕꯛ ꯇꯧꯊꯣꯛꯂꯛꯑꯒꯦ ꯃꯌꯥꯝ ꯍꯧꯔꯗꯣꯏ ꯅꯠꯇ꯭ꯔꯥ ꯑꯗꯨ ꯃꯌꯥꯝ ꯍꯧꯖꯤꯛꯁꯦ ꯑꯩꯈꯣꯏꯁꯦ ꯁꯤ ꯋꯥꯏ ꯍꯥꯟ ꯅꯪ ꯋꯥꯏ ꯇꯩꯔꯒꯦ ꯁꯤ ꯁꯤꯜꯂꯒꯦ ꯕꯛꯀꯦꯠ ꯑꯃ ꯂꯧꯔꯣ ꯑꯗꯨꯒ ꯍꯩꯕꯨ ꯍꯩꯒꯗ꯭ꯔꯥ 와이 따이네 그러네 와이 따이네 ꯇꯪꯈꯥꯏ ꯈꯥꯏꯗꯣꯛꯈ꯭ꯔꯣ ꯏꯁ ꯋꯥꯏꯄꯔ ꯁꯥꯗꯣꯏꯔꯕ ꯇꯪꯈꯥꯏ ꯇꯂꯥꯏꯟ ꯆꯤꯡꯗꯣꯏꯔꯕ ꯏꯁ ꯌꯥꯔꯣꯏ ꯑꯗꯨꯃꯥꯏꯅ ꯇꯧꯕ ꯌꯥꯔꯣꯏꯌꯦ ꯁꯨꯃꯥꯏꯅ ꯇꯧꯔ ꯇꯩꯒꯗꯕꯅꯦ ꯁꯤꯗꯤ ꯑꯗꯨꯃꯥꯏꯅ ꯇꯧꯔꯒ ꯅꯨꯄꯤ ꯇꯩꯕ ꯑꯗꯨꯃꯥꯏꯅ ꯃꯇꯥꯏ ꯌꯧꯍꯜꯂꯨ ꯅꯅꯥꯎ ꯌꯥꯔꯣꯏ ꯈꯗ꯭ꯔꯛ ꯇꯧꯔꯛꯏꯁꯨ ꯑꯗꯨꯗꯤ ꯂꯣꯏꯔꯕꯅꯤꯅ ꯃꯅꯨꯡꯗ ꯑꯃꯨꯛ ꯆꯪꯉꯁꯤꯅꯦ ꯀꯣ ꯃꯅꯨꯡꯒꯤ ꯊꯕꯛ ꯑꯃꯨꯛ ꯎꯠꯂꯛꯑꯒꯦ ꯃꯕꯥꯅꯤ ꯉꯁꯤꯗꯤ ꯅꯩꯗꯣꯔꯤꯃꯤ ꯁꯨꯞꯅꯩꯅꯤ ꯅꯩꯗꯣꯏꯁꯦ ꯆꯪꯉꯁꯤꯅꯦ ꯑꯗꯨꯗꯤ ꯑꯗꯨ ꯐꯧꯗꯣꯛꯑꯝꯃꯣ ꯌꯥꯔꯦ ꯂꯣꯏꯔꯦ ꯏꯕꯨꯡ ꯑꯗꯨ ꯐꯧꯗꯣꯛꯑꯝꯃꯣ ꯅꯪꯒꯤꯁꯨ
ꯆꯠ ꯆꯪꯉꯁꯤꯁꯨ ꯃꯅꯤꯡꯗ ꯑꯃꯨꯛ ꯆꯪꯁꯤꯜꯂꯁꯤꯅꯦ ꯑꯗꯨꯗꯤ ꯀꯩꯗꯧꯗꯣꯏꯅꯣ ꯃꯅꯤꯡꯗ ꯍꯥ ꯈꯨꯝꯖꯩ ꯃꯌꯥꯝ ꯉꯁꯤꯗꯤ ꯃꯌꯥꯝ ꯑꯩꯈꯣꯏ ꯆꯥꯗꯣꯏꯁꯦ ꯑꯣꯛꯆꯥꯛꯅꯦ ꯁꯤ ꯃꯍꯤꯔꯣ ꯑꯁꯣꯝꯗ ꯇꯧꯒꯗꯕ ꯌꯥꯔꯦꯀꯣ ꯁꯨꯃꯥꯏꯅ ꯇꯧꯔ ꯅꯪꯅ ꯋꯥꯅ ꯐꯦꯡꯉꯤꯗꯣ ꯇꯥꯛꯑꯦ ꯇꯨ ꯌꯥꯔꯦ ꯁꯁꯄꯦꯟ ꯍꯥꯟꯅ ꯐꯦꯡꯉꯣ ꯅꯔꯥꯎ ꯆꯝꯍꯜꯂꯒꯦ ꯀꯣꯝꯄꯥꯛꯇꯣ ꯍꯥꯟꯅ ꯐꯦꯡꯍꯜꯂꯣ ꯁꯥꯁꯄꯦꯟ ꯍꯥꯟꯅ ꯐꯦꯡꯍꯜꯂꯨꯅꯨ ꯁꯤ ꯁꯨꯃꯥꯏꯅ ꯁꯤꯡ ꯀꯩꯀꯩꯁꯤꯕꯨ ꯀꯣꯛꯅꯕ ꯐꯦꯡꯍꯟꯒꯗ꯭ꯔꯕ ꯑꯦ ꯀꯩꯗꯧꯕꯩ ꯐꯦꯡꯉꯣꯏꯗꯣꯏꯅꯣ ꯅꯪ ꯀꯩꯅꯣꯗꯣ ꯂꯣꯏ ꯆꯤꯡꯉꯤꯅꯦ ꯏꯕꯨꯡꯉꯣ ꯏꯕꯨꯡꯉꯣ ꯁꯤ ꯍꯥꯟꯅ ꯐꯦꯡꯉꯣꯏꯁꯦ ꯀꯣꯝꯄꯥꯛꯁꯦ ꯍꯥꯟꯅ ꯅꯕꯥꯅꯤꯒꯤ ꯊꯧ ꯅꯠꯇ꯭ꯔꯣ ꯍꯥꯏꯅꯈꯤꯕꯒꯤ ꯃꯇꯨꯡ ꯏꯟꯅ ꯅꯠꯇ꯭ꯔꯣ ꯑꯗꯨ ꯇꯧꯕ ꯐꯖꯅ ꯍꯩꯈꯤꯕꯒꯤ ꯃꯑꯣꯡꯅꯤ ꯅꯠꯇ꯭ꯔꯥ ꯃꯌꯥꯝ ꯑꯩꯈꯣꯏꯁꯤ ꯐꯣꯟꯁꯤ ꯗꯥꯏꯔꯦꯛ ꯄꯨꯂꯞ ꯐꯦꯡꯕ ꯉꯝꯗ꯭ꯔꯦꯕ ꯑꯗꯣ ꯑꯩꯈꯣꯏꯁꯤ ꯈꯔꯕꯨꯗꯤ ꯑꯗꯨꯝ ꯐꯦꯡꯉꯤ ꯍꯥꯏꯕꯗꯤ ꯀꯣꯝꯄꯥꯛ ꯑꯃꯒ ꯍꯩꯇꯕꯩꯔꯣ ꯀꯩꯅꯣ ꯍꯩꯇꯕꯩ ꯍꯩꯇ꯭ꯔꯤ ꯅꯠꯇ꯭ꯔꯥ ꯈꯥꯕꯩ ꯑꯗꯨ ꯇꯧꯗꯕꯩꯅꯤꯅ ꯍꯪꯉꯤ ꯈꯥꯕꯩꯅꯦ ꯑꯩꯈꯣꯏꯒꯤ ꯃꯨꯛꯕꯥꯡ ꯆꯥꯡ ꯑꯗꯨ ꯃꯌꯥꯝ ꯑꯩꯈꯣꯏ ꯆꯦꯂꯦꯟꯖ ꯇꯧꯕꯁꯨ ꯌꯦꯡꯕꯤꯔꯣ ꯑꯗꯨꯒ ꯁꯤꯒꯤ ꯇꯣꯉꯥꯟ ꯊꯥꯒꯠꯄ ꯆꯦꯂꯦꯟꯖ ꯇꯧꯕꯒꯤ ꯄꯅꯤꯁꯃꯦꯟꯒꯤꯁꯨ ꯃꯌꯥꯝ ꯌꯦꯡꯕꯤꯌꯣ ꯆꯦꯂꯦꯟꯖ ꯇꯧꯕ ꯌꯦꯡꯗꯕꯒꯤ ꯃꯌꯥꯝꯁꯨ ꯍꯥꯏꯕꯗꯤ ꯑꯅꯧꯕ ꯌꯥꯝ ꯊꯦꯡꯅꯔꯛꯀꯅꯦꯕ ꯃꯐꯝꯗꯨꯗ ꯑꯗꯣ ꯃꯌꯥꯝ ꯌꯦꯡꯃꯤꯟꯅꯔꯁꯤ ꯑꯗꯣ ꯃꯌꯥꯝ ꯑꯩꯈꯣꯏꯗꯤ ꯁꯤꯕꯨ ꯂꯣꯏꯕ ꯌꯦꯡꯕꯒꯤꯗꯃꯛꯇ ꯑꯩꯈꯣꯏꯅ ꯏꯀꯣꯟ ꯊꯥꯒꯠꯆꯔꯤ ꯑꯗꯨꯗꯤ ꯃꯌꯥꯝ ꯃꯊꯪ ꯚꯤꯗꯤꯑꯣ ꯎꯅꯔꯁꯤ ꯉꯁꯤꯒꯤꯗꯤ